ꯃꯤꯌꯥꯝ ꯍꯨꯞꯅ ꯁꯉꯥꯏ ꯐꯦꯁꯇꯤꯚꯦꯜ ꯕꯣꯏꯀꯣꯠ ꯁꯧꯒꯠꯃꯤꯟꯅꯁꯤ꯫ ꯁꯉꯥꯏ ꯐꯦꯁꯇꯤꯚꯦꯜ ꯁꯔꯨꯛ ꯌꯥꯔꯨꯕꯁꯤꯡ ꯁꯥꯒꯩꯒꯤ ꯃꯩꯇꯥꯟ ꯑꯁꯤꯕꯅꯤ ꯂꯧꯗꯨꯅ ꯃꯅꯤꯄꯨꯔ ꯃꯤꯌꯥꯝꯅ ꯃꯇꯦꯡ ꯄꯤꯗꯅꯕ ꯋꯥꯔꯦꯞ ꯂꯥꯎꯊꯣꯛꯀꯅꯤ ꯍꯥꯏꯅ ꯀꯣꯀꯣꯃꯤꯅ ꯐꯣꯡꯗꯣꯛꯈ꯭ꯔꯦ꯫ ꯁꯉꯥꯏ ꯐꯦꯁꯇꯤꯚꯦꯜꯒ ꯃꯔꯤ ꯂꯩꯅꯅ ꯏꯟꯇꯔꯅꯦꯁꯅꯦꯜ ꯕꯦꯟ ꯀꯧꯗꯨꯅ ꯏꯁꯩ ꯅꯣꯡꯃꯥꯏ ꯇꯧꯅꯕ ꯊꯧꯔꯥꯡꯂꯤꯕꯁꯤ ꯂꯩꯕꯥꯛ ꯃꯤꯌꯥꯝꯒꯤ ꯃꯥꯌꯣꯛꯇꯅꯤ, ꯃꯇꯝ ꯂꯩꯔꯤꯉꯩꯗ ꯍꯟꯗꯣꯛꯄꯅ ꯑꯆꯨꯝꯕ ꯈꯣꯡꯊꯥꯡ ꯑꯣꯏꯒꯅꯤ ꯍꯥꯏꯅ ꯊꯝꯂꯛꯈ꯭ꯔꯦ꯫ ꯁꯉꯥꯏ ꯐꯦꯁꯇꯤꯚꯦꯜ ꯕꯣꯏꯀꯣꯠ ꯃꯤꯌꯥꯝ ꯍꯨꯞꯅ ꯁꯧꯒꯠꯃꯤꯟꯅꯁꯤ ꯍꯥꯏꯅ Coordinating Committee of Manipur Integrity, ꯀꯣꯀꯣꯃꯤꯅ appeal ꯇꯧꯔꯛꯄꯒ ꯂꯣꯏꯅꯅ ꯁꯉꯥꯏ ꯐꯦꯁꯇꯤꯚꯦꯜ ꯁꯔꯨꯛ ꯌꯥꯔꯨꯕꯁꯤꯡ ꯁꯥꯒꯩꯒꯤ ꯃꯩꯇꯥꯟ ꯑꯁꯤꯕꯅꯤ ꯍꯥꯏꯅ ꯂꯧꯕꯒ ꯂꯣꯏꯅꯅ ꯇꯨꯡꯗ ꯀꯣꯀꯣꯃꯤ ꯑꯃꯗꯤ ꯃꯅꯤꯄꯨꯔ ꯃꯤꯌꯥꯝꯅ ꯃꯇꯦꯡ ꯄꯤꯗꯅꯕ ꯋꯥꯔꯦꯞ ꯃꯤꯌꯥꯝ ꯈꯪꯅ ꯂꯥꯎꯊꯣꯛꯀꯅꯤ ꯍꯥꯏꯅ ꯐꯣꯡꯗꯣꯛꯈ꯭ꯔꯦ꯫ ꯀꯣꯀꯣꯃꯤꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔ ꯀ꯭ꯔꯥꯏꯁꯤꯁ ꯊꯣꯛꯍꯟꯕꯗ ꯆꯦꯟꯅꯕ ꯂꯩꯉꯥꯛꯅ ꯏꯔꯥꯡ ꯑꯁꯤꯅ ꯄꯤꯔꯛꯄ ꯆꯩꯊꯦꯡ ꯈꯥꯡꯗꯨꯅ ꯂꯩꯔꯤꯕ IDPꯁꯤꯡ ꯑꯃꯗꯤ ꯂꯝꯗꯝ ꯑꯁꯤꯒꯤ ꯃꯤꯌꯥꯝꯅ ꯊꯦꯡꯅꯔꯤꯕ ꯑꯋꯥꯕ ꯈꯪꯐꯝ ꯊꯣꯛꯇꯦ꯫ ꯏꯔꯥꯡ ꯑꯁꯤꯒꯤ ꯑꯋꯥ ꯃꯩꯁꯥ ꯂꯥꯡꯗꯨꯅ ꯂꯩꯔꯤꯕ ꯃꯤꯌꯥꯝ ꯑꯁꯤꯕꯨ ꯀꯔꯤꯁꯨ ꯅꯥꯆꯨꯡꯗꯅ ꯂꯝꯗꯝ ꯑꯁꯤꯗ ꯑꯣꯏꯔꯤꯕ ꯐꯤꯕꯝ ꯑꯁꯤꯒ ꯃꯔꯤ ꯁꯨꯡꯂꯩ ꯂꯩꯅꯗꯕꯗꯧꯅ ꯁꯉꯥꯏ ꯐꯦꯁꯇꯤꯚꯦꯜ ꯁꯤꯟꯒꯅꯤ ꯍꯥꯏꯅ ꯊꯧꯔꯥꯡꯂꯤꯕ ꯑꯁꯤ ꯂꯝꯗꯝ ꯑꯁꯤꯒꯤ ꯃꯤꯌꯥꯝꯗ ꯄꯤꯕ ꯑꯆꯧꯕ ꯄꯔꯥ ꯑꯃꯅꯤ꯫ ꯍꯥꯏꯔꯤꯕ ꯄꯔꯥ ꯑꯁꯤ ꯑꯩꯈꯣꯏꯅ ꯐꯥꯍꯧꯗꯅ ꯏꯁꯥꯅ ꯏꯁꯥꯒꯤ ꯏꯀꯥꯏ ꯈꯨꯝꯅꯕ ꯉꯥꯛꯆꯕ ꯉꯝꯗꯗꯨꯅ ꯑꯔꯥꯡ ꯑꯔꯥꯛꯇ ꯇꯥꯎꯊꯈꯤꯗꯨꯅ ꯄꯨꯈꯤꯕ ꯊꯣꯛꯂꯕꯗꯤ ꯂꯝꯗꯝ ꯑꯁꯤ ꯑꯃꯨꯛꯀ ꯍꯦꯟꯅ ꯃꯤꯈꯥ ꯄꯣꯟꯕ ꯈꯨꯟꯅꯥꯏ ꯑꯃ ꯑꯣꯏꯔꯛꯀꯅꯤ ꯍꯥꯏꯕꯁꯤ ꯏꯔꯩꯆꯥ ꯈꯨꯗꯤꯡꯃꯛꯅ ꯈꯪꯃꯤꯟꯅꯕ ꯇꯉꯥꯏ ꯐꯗꯦ꯫ ꯑꯩꯈꯣꯏꯒꯤ ꯐꯟꯗꯥꯃꯦꯟꯇꯦꯜ ꯔꯥꯏꯠꯁ ꯑꯃꯗꯤ ꯏꯟꯗꯤꯌꯥ ꯂꯩꯉꯥꯛꯀꯤ ꯃꯁꯥꯒꯤ ꯀꯟꯁꯇꯤꯇ꯭ꯌꯨꯁꯟꯅ ꯄꯤꯖꯕ ꯀꯟꯁꯇꯤꯇ꯭ꯌꯨꯁꯅꯦꯜ ꯒꯦꯔꯦꯟꯇꯤꯁꯨ ꯐꯪꯍꯟꯕ ꯉꯝꯗꯅ ꯆꯍꯤ 2.5 ꯃꯩꯊꯛꯇ ꯉꯧꯗꯨꯅ ꯂꯣꯏꯂꯝ ꯑꯃꯒꯨꯝ ꯊꯝꯗꯨꯅ ꯂꯩꯔꯒ ꯂꯩꯉꯥꯛ ꯑꯁꯤꯒꯤ ꯐꯟꯗꯥꯃꯦꯟꯇꯦꯜ ꯗ꯭ꯌꯨꯇꯤꯁ ꯑꯣꯏꯔꯤꯕ ꯂꯝꯗꯝ ꯑꯁꯤꯒꯤ ꯁꯤꯇꯤꯖꯦꯟꯁꯤꯡꯒꯤ ꯂꯥꯏꯐ ꯑꯦꯟ ꯄ꯭ꯔꯣꯄꯔꯇꯤꯒꯤ ꯁꯦꯀ꯭ꯌꯨꯔꯤꯇꯤ ꯔꯦꯁꯇꯣꯔ ꯇꯧꯕ ꯉꯝꯗꯅ ꯂꯩꯔꯤꯕꯁꯤ ꯄ꯭ꯔꯥꯏꯌꯣꯔꯤꯇꯤ ꯄꯤꯗꯨꯅ ꯂꯣꯏꯁꯤꯟꯅꯕ ꯍꯣꯠꯅꯕꯒꯤ ꯃꯍꯨꯠꯇ ꯑꯃꯗꯤ ꯂꯝꯗꯝ ꯑꯁꯤꯒꯤ ꯃꯤꯑꯣꯏ ꯂꯥꯈ 15 ꯍꯦꯟꯕꯕꯨ, ꯃꯔꯨꯑꯣꯏꯅ ꯃꯤꯇꯩ ꯃꯤꯌꯥꯝꯕꯨ ꯃꯁꯥꯒꯤ ꯃꯔꯝꯗꯝꯗ ꯐꯥꯎꯕ ꯆꯠꯅꯤꯡꯕ ꯃꯐꯝꯗ ꯆꯠꯄ ꯉꯝꯍꯟꯗꯅ ꯆꯍꯤ 2.5 ꯍꯦꯟꯅ ꯂꯩꯔꯤꯉꯩ ꯆꯩꯔꯛ ꯑꯁꯤꯗ ꯍꯤꯡꯕꯒꯤ ꯍꯛ ꯑꯃꯗꯤ right to freedom of movement ꯐꯥꯎꯕ ꯄꯤꯕ ꯉꯝꯗ꯭ꯔꯕ ꯂꯩꯉꯥꯛ ꯑꯁꯤꯅ ꯃꯤꯌꯥꯝ ꯑꯁꯤꯒꯤ ꯇꯨꯔꯤꯖꯝ ꯆꯥꯎꯈꯠꯍꯟꯅꯕ ꯇꯨꯔꯤꯖꯝ ꯐꯦꯁꯇꯤꯚꯦꯜ ꯁꯤꯟꯕꯤꯗꯣꯏꯅꯤ ꯍꯥꯏꯕꯁꯤ ꯀꯌꯥꯝ ꯃꯔꯝ ꯆꯥꯕꯒꯦ? ꯃꯁꯤꯒꯨꯝꯕ ꯃꯤꯅꯝ ꯂꯥꯡ ꯃꯥꯟꯕ ꯊꯧꯑꯣꯡ ꯑꯁꯤ ꯃꯥꯂꯦꯝꯒꯤ ꯂꯩꯕꯥꯛꯁꯤꯡꯅ ꯀꯔꯤ ꯍꯥꯏꯅ ꯎꯈꯤꯒꯅꯤ ꯍꯥꯏꯕꯁꯤ ꯐꯥꯎꯕ ꯈꯟꯊꯕ ꯉꯝꯗ꯭ꯔꯕ ꯏꯟꯗꯤꯌꯥ ꯂꯩꯉꯥꯛꯅꯤ꯫ ꯏꯟꯗꯤꯌꯥꯒꯤ ꯄ꯭ꯔꯁꯤꯗꯦꯟ ꯂꯩꯉꯥꯛ ꯑꯁꯤꯅ ꯃꯤꯌꯥꯝ ꯑꯁꯤꯒꯤ ꯈꯨꯗꯣꯡꯆꯥꯗꯕꯁꯤꯡ ꯑꯃꯗꯤ ꯐꯟꯗꯥꯃꯦꯟꯇꯦꯜ ꯔꯥꯏꯠꯁꯤꯡ ꯑꯊꯨꯕꯗ ꯍꯟꯖꯤꯜꯍꯟꯅꯕ ꯍꯣꯠꯅꯒꯗ꯭ꯔꯥ ꯍꯥꯏꯅ ꯈꯟꯅꯔꯨꯕ ꯑꯗꯨꯒꯤ ꯑꯣꯟꯅ ꯇꯩꯅꯕꯗ ꯂꯝꯗꯝ ꯑꯁꯤꯒꯤ ꯃꯤꯌꯥꯝ ꯑꯁꯤꯕꯨ ꯎꯁꯤꯠꯇꯕ ꯑꯃꯗꯤ ꯑꯣꯏꯔꯤꯕ ꯐꯤꯕꯝ IDPꯁꯤꯡꯅ ꯃꯌꯨꯝ ꯍꯟꯖꯤꯟꯕ ꯉꯝꯗꯅ ꯂꯩꯔꯤꯕ ꯑꯁꯤꯗ ꯅꯣꯔꯃꯦꯂꯥꯏꯁ ꯇꯧꯅꯕ ꯍꯣꯠꯅꯕ ꯊꯧꯑꯣꯡ ꯑꯃꯅꯤ ꯍꯥꯏꯅ ꯃꯤꯌꯥꯝꯅ ꯂꯧꯐꯝ ꯊꯣꯛꯏ꯫ ꯍꯧꯖꯤꯛ ꯑꯩꯈꯣꯏ ꯀꯔꯤ ꯑꯃꯠꯇ ꯄꯥꯝꯗꯦ꯫ ꯂꯩꯕꯥꯛ ꯑꯁꯤꯗ ꯂꯩꯁꯤꯟꯈ꯭ꯔꯤꯕ ꯃꯤꯇꯣꯞ ꯈꯟꯗꯣꯛꯄ ꯂꯥꯟꯕꯟ ꯆꯟꯁꯤꯟꯗꯨꯅ ꯊꯝꯖꯤꯜꯂꯤꯕ ꯃꯤꯌꯥꯝ ꯑꯁꯤꯕꯨ ꯇꯪꯗꯨ ꯂꯩꯇꯥꯕ ꯍꯟꯖꯤꯜꯍꯟꯅꯅꯕ ꯍꯣꯠꯅꯕ ꯅꯠꯇꯅ ꯑꯍꯦꯟꯕ ꯊꯕꯛꯁꯤꯡ ꯇꯧꯅꯕꯒꯤ ꯃꯔꯝ ꯂꯩꯇꯦ꯫ ꯃꯁꯤ ꯃꯤꯌꯥꯝꯅ ꯌꯥꯐꯝ ꯊꯣꯛꯇꯦ ꯍꯥꯏꯕ ꯑꯁꯤꯅꯤ꯫ ꯏꯔꯝꯗꯝ ꯑꯁꯤꯒꯤ ꯏꯅꯥꯠ ꯂꯥꯏꯅꯤꯡ ꯑꯃꯗꯤ ꯆꯠꯅꯕꯤꯒꯤ ꯃꯇꯨꯡ ꯏꯟꯅ ꯇꯧꯐꯗ꯭ꯔꯕ ꯆꯍꯤꯒꯤ ꯃꯁꯤꯟ ꯊꯧꯔꯝ ꯑꯗꯨ ꯅꯠꯇꯅ ꯑꯍꯦꯟꯕ ꯁꯦꯟꯊꯪ ꯄꯨꯊꯣꯛꯇꯨꯅ ꯄ꯭ꯔꯁꯤꯗꯦꯟ ꯔꯨꯜ ꯂꯩꯉꯥꯛ ꯑꯁꯤꯅ ꯊꯕꯛ ꯄꯥꯏꯈꯠꯅꯕ ꯑꯃꯗꯤ ꯊꯕꯛ ꯇꯧꯅꯕꯒꯤ ꯃꯣꯔꯦꯜ ꯒ꯭ꯔꯥꯎꯟ ꯃꯈꯣꯏꯗ ꯁꯨꯛꯂꯩ ꯂꯩꯇꯦ꯫ ꯃꯁꯤ ꯃꯤꯌꯥꯝ ꯍꯨꯞꯅ ꯌꯥꯅꯤꯡꯗꯕ ꯐꯣꯡꯗꯣꯛꯐꯝ ꯊꯣꯛꯏ꯫ ꯂꯩꯕꯥꯛ ꯀꯟꯁꯤ ꯍꯥꯏꯔꯕꯗꯤ ꯑꯩꯈꯣꯏ ꯃꯌꯥꯝ ꯂꯩꯕꯥꯛꯀꯤꯅꯤ ꯍꯥꯏꯕ ꯃꯇꯝꯗ ꯂꯅꯥꯏꯒꯤ ꯈꯨꯗꯣꯡꯆꯥꯕꯁꯤꯡ ꯊꯥꯗꯣꯛꯅꯗꯨꯅ ꯊꯕꯛ ꯇꯧꯃꯤꯟꯅꯕ ꯆꯪꯏ꯫ ꯃꯗꯨ ꯅꯠꯇꯅ ꯏꯁꯥꯒꯤ ꯀꯥꯟꯅꯕ ꯈꯔ ꯈꯛꯀꯤ ꯌꯦꯡꯂꯒ ꯂꯩꯕꯥꯛ ꯃꯟꯇꯤꯛꯅ ꯊꯣꯛꯄ ꯇꯥꯔꯕꯗꯤ ꯅꯣꯡꯃꯗꯤ ꯑꯩꯈꯣꯏ ꯃꯄꯨꯡ ꯐꯥꯅ ꯃꯤꯅꯥꯏ ꯅꯥꯏꯊꯥꯡꯒꯨꯝꯅ ꯍꯤꯡꯒꯅꯤ꯫ ꯃꯔꯝ ꯑꯁꯤꯅ ꯇꯣꯉꯥꯟ ꯇꯣꯉꯥꯟꯕ ꯂꯨꯞ, ꯑꯦꯖꯦꯟꯁꯤ, ꯏꯟꯇꯔꯄ꯭ꯔꯥꯏꯖꯦꯁ ꯑꯃꯗꯤ ꯏꯟꯗꯤꯕꯤꯖꯨꯋꯦꯜ ꯄꯥꯔꯁꯟꯁꯤꯡꯅ ꯂꯩꯕꯥꯛ ꯃꯤꯌꯥꯝꯒꯤ ꯑꯋꯥꯕ ꯑꯃꯗꯤ ꯏꯀꯥꯏꯕ ꯄꯤꯕ ꯊꯧꯑꯣꯡ ꯑꯁꯤ ꯅꯥꯊꯩꯔꯒ ꯂꯅꯥꯏ ꯈꯨꯗꯣꯡꯆꯥꯕ ꯈꯔ ꯈꯛꯀꯤ ꯌꯦꯡꯂꯒ ꯆꯣꯡꯁꯤꯟꯗꯨꯅ ꯁꯔꯨꯛ ꯌꯥꯁꯤꯜꯂꯨꯕ ꯇꯥꯔꯕꯗꯤ ꯃꯈꯣꯏ ꯑꯗꯨ ꯃꯤꯌꯥꯝꯅ ꯁꯥꯒꯩꯒꯤ ꯃꯩꯇꯥꯟ ꯑꯁꯤꯕꯅꯤ ꯍꯥꯏꯅ ꯂꯧꯔꯣꯏꯗꯕꯒꯤ ꯃꯔꯝ ꯂꯩꯇꯦ ꯍꯥꯏꯅ ꯊꯝꯂꯛꯂꯤ꯫ ꯍꯧꯖꯤꯛ ꯍꯧꯖꯤꯛ ꯁꯚꯦꯟ ꯁꯤꯁꯇꯔ ꯐꯥꯎꯟꯗꯦꯁꯟ ꯍꯥꯏꯕ ꯑꯦꯖꯦꯟꯁꯤ ꯑꯃꯅ ꯈꯨꯃꯟ ꯂꯝꯄꯥꯛꯇ ꯏꯟꯇꯔꯅꯦꯁꯅꯦꯜ ꯕꯦꯟ ꯀꯧꯗꯨꯅ ꯁꯉꯥꯏ ꯐꯦꯁꯇꯤꯚꯦꯜꯒ ꯃꯔꯤ ꯂꯩꯅꯅ ꯏꯁꯩ ꯅꯣꯡꯃꯥꯏ ꯁꯤꯟꯒꯅꯤ ꯍꯥꯏꯔꯤꯕ ꯑꯁꯤ ꯂꯩꯕꯥꯛ ꯑꯁꯤꯒꯤ ꯃꯤꯌꯥꯝꯒꯤ ꯃꯥꯌꯣꯛꯇ ꯂꯧꯕ ꯋꯥꯔꯦꯞꯅꯤ ꯍꯥꯏꯅ ꯀꯣꯀꯣꯃꯤꯅ ꯂꯧꯒꯅꯤ꯫ ꯃꯇꯝ ꯂꯩꯔꯤꯉꯩꯗ ꯍꯟꯗꯣꯛꯄꯅ ꯑꯆꯨꯝꯕ ꯈꯣꯡꯊꯥꯡ ꯑꯣꯏꯒꯅꯤ꯫ ꯑꯇꯣꯞꯄ ꯂꯅꯥꯏ ꯑꯣꯔꯒꯅꯥꯏꯖꯦꯁꯟ, ꯐꯣꯔꯝ, ꯀꯥꯎꯟꯁꯤꯜ ꯑꯃꯗꯤ ꯏꯟꯁꯇꯤꯇ꯭ꯌꯨꯁꯟꯁꯤꯡ ꯑꯥꯔꯠ ꯑꯦꯟ ꯀꯜꯆꯔꯒꯤ ꯌꯥꯎꯅ ꯁꯔꯨꯛ ꯌꯥꯅꯕ ꯊꯧꯔꯥꯡꯂꯤꯕꯁꯤꯡ ꯑꯗꯨ ꯍꯌꯦꯡ ꯇꯨꯡꯗ ꯈꯨꯗꯣꯡꯆꯥꯗꯕ ꯃꯥꯌꯣꯛꯅꯔꯛꯄ ꯃꯇꯝꯗ ꯀꯣꯀꯣꯃꯤ ꯑꯃꯗꯤ ꯃꯅꯤꯄꯨꯔ ꯃꯤꯌꯥꯝꯅ ꯀꯣꯑꯣꯄꯔꯦꯁꯟ ꯄꯤꯗꯕꯒꯤ ꯋꯥꯔꯦꯞ ꯂꯩꯕꯥꯛ ꯃꯤꯌꯥꯝ ꯈꯪꯅ ꯂꯥꯎꯊꯣꯛꯀꯅꯤ꯫ ꯏꯟꯗꯤꯌꯥꯒꯤ ꯊꯧꯁꯤꯜꯗ ꯃꯅꯤꯄꯨꯔꯒꯤ ꯃꯤꯇꯩ ꯃꯤꯌꯥꯝꯗ ꯂꯥꯟꯗꯥꯔꯛꯈꯤꯕ ꯑꯁꯤꯗ ꯄꯨꯛꯅꯤꯡ ꯊꯧꯒꯠꯄ ꯁꯥꯒꯩꯒꯤ ꯃꯩꯇꯥꯟ ꯑꯁꯤꯕꯅꯤ ꯍꯥꯏꯅ ꯂꯧꯔꯣꯏꯗꯕ ꯃꯔꯝ ꯂꯩꯇꯦ꯫ ꯍꯞꯇꯥ ꯀꯥꯡꯖꯩꯕꯨꯡꯒꯤ ꯑꯀꯣꯏꯕꯗ ꯈꯨꯟꯗꯥꯔꯤꯕ ꯏꯔꯩꯆꯥꯁꯤꯡ ꯍꯧꯗꯣꯛꯄꯤꯔꯛꯂꯣ, ꯃꯩꯔꯥ ꯄꯥꯏꯕꯤꯁꯤꯡ ꯈ꯭ꯋꯥꯡꯁꯦꯟ ꯃꯆꯤ ꯂꯥꯡꯕꯤꯔꯣ꯫ ꯑꯩꯈꯣꯏ ꯑꯁꯤ ꯂꯣꯏ ꯆꯠꯂꯕ ꯃꯤꯌꯥꯝ ꯑꯃꯒꯨꯝ ꯍꯤꯡꯗꯨꯅ ꯊꯝꯂꯒ ꯑꯩꯈꯣꯏꯒꯤ ꯏꯆꯦ ꯏꯆꯜ, ꯏꯆꯤꯜ ꯏꯅꯥꯎ ꯀꯌꯥꯕꯨ ꯐꯝꯕꯥꯛ ꯊꯛꯇ ꯀꯧꯈꯠꯇꯨꯅ ꯁꯦꯜ ꯈꯔ ꯄꯤꯔꯒ ꯖꯒꯣꯏ ꯁꯥꯍꯜꯂꯒ ꯃꯌꯥꯡ ꯂꯩꯉꯥꯛꯄꯁꯤꯡꯅ ꯐꯝꯗꯨꯅ ꯌꯦꯡꯅꯕ ꯊꯧꯔꯥꯡ ꯑꯁꯤ ꯑꯩꯈꯣꯏ ꯊꯦꯡꯅꯃꯤꯟꯅꯕ ꯃꯇꯝ ꯑꯣꯏꯔꯦ꯫ ꯉꯁꯤ ꯑꯩꯈꯣꯏꯒꯤ ꯏꯁꯥꯒꯤ ꯏꯔꯝꯗꯝꯗ ꯍꯤꯡꯕꯒꯤ ꯍꯛ ꯐꯥꯎꯕ ꯃꯠꯇꯨꯅ ꯊꯝꯕꯤꯔꯒ ꯑꯩꯈꯣꯏꯕꯨ ꯑꯃꯨꯛ ꯖꯒꯣꯏ ꯁꯥꯍꯟꯒꯅꯤ, ꯏꯁꯩ ꯁꯛꯍꯟꯒꯅꯤ ꯑꯃꯗꯤ ꯁꯦꯜ ꯊꯥꯗꯨꯅ ꯂꯂꯣꯟꯒꯅꯤ ꯍꯥꯏꯅ ꯇꯧꯔꯤꯕ ꯊꯧꯁꯤꯜ ꯑꯁꯤ ꯂꯝꯗꯝ ꯑꯁꯤꯒꯤ ꯃꯤꯌꯥꯝꯕꯨ ꯎꯁꯤꯠꯇꯕꯅꯤ ꯍꯥꯏꯕꯁꯤ ꯈꯪꯍꯟꯕ ꯃꯇꯝ ꯑꯣꯏꯔꯦ꯫ ꯁꯉꯥꯏ ꯐꯦꯁꯇꯤꯚꯦꯜ ꯑꯁꯤ ꯃꯅꯤꯄꯨꯔꯒꯤ ꯀꯥꯡꯂꯨꯞ ꯈꯨꯗꯤꯡꯃꯛ ꯁꯔꯨꯛ ꯌꯥꯍꯟꯕ ꯉꯝꯒꯗꯧꯔꯤꯕ꯭ꯔꯥ, ꯅꯠꯇ꯭ꯔꯒ ꯃꯁꯤ ꯑꯩꯈꯣꯏ ꯈꯔ ꯈꯛꯇꯒꯤ ꯑꯣꯏꯒꯗꯧꯔꯤꯕ꯭ꯔꯥ? ꯁꯉꯥꯏ ꯐꯦꯁꯇꯤꯚꯦꯜꯗ ꯊꯥꯗꯒꯗꯧꯔꯤꯕ ꯌꯥꯝꯂꯕ ꯁꯦꯟꯐꯝ ꯑꯁꯤꯒꯤ ꯃꯍꯩ ꯑꯩꯈꯣꯏꯅ ꯆꯥꯕ ꯐꯪꯒꯗ꯭ꯔꯥ, ꯅꯠꯇ꯭ꯔꯒ ꯂꯅꯥꯏ ꯑꯣꯐꯤꯁꯥꯔ ꯑꯃꯗꯤ ꯑꯦꯖꯦꯟꯁꯤ ꯈꯔꯒꯤ ꯁꯦꯟꯗꯥꯟ ꯂꯝꯕꯤ ꯑꯣꯏꯅ ꯃꯃꯤꯡꯇꯒꯤ ꯁꯤꯟꯒꯗꯧꯔꯤꯕ꯭ꯔꯥ? ꯋꯥꯍꯪꯁꯤꯡ ꯑꯁꯤꯒꯤ ꯄꯥꯎꯈꯨꯝ ꯄꯥꯜꯂꯤꯕ PR ꯂꯩꯉꯥꯛ ꯑꯁꯤꯒꯤ ꯃꯐꯝꯗꯒꯤ ꯐꯪꯕ ꯉꯝꯗ꯭ꯔꯤꯕ ꯐꯥꯎꯕ ꯃꯈꯣꯏꯅ ꯃꯤꯌꯥꯝꯒꯤ ꯑꯋꯥꯕ ꯑꯁꯤꯕꯨ ꯀꯨꯞꯁꯤꯟꯅꯕꯒꯤꯗꯃꯛ ꯁꯤꯜꯂꯛꯂꯤꯕ ꯊꯧꯔꯥꯡ ꯈꯨꯗꯤꯡꯃꯛ ꯃꯤꯌꯥꯝꯅ ꯁꯔꯨꯛ ꯌꯥꯔꯣꯏꯗꯕꯅꯤ ꯍꯥꯏꯕꯁꯤ ꯀꯣꯀꯣꯃꯤꯒꯤ ꯐꯤꯔꯦꯞꯅꯤ ꯑꯃꯗꯤ ꯃꯁꯤ ꯑꯩꯈꯣꯏ ꯈꯨꯗꯤꯡꯃꯛꯅꯁꯨ ꯂꯩꯕꯥꯛꯀꯤꯗꯃꯛ ꯉꯥꯛꯅ ꯆꯠꯃꯤꯟꯅꯁꯤ ꯍꯥꯏꯅ ꯑꯥꯄꯤꯜ ꯇꯧꯔꯛꯂꯤ꯫ ꯐꯣꯟ ꯄꯥꯏꯈꯠꯇꯕ ꯑꯣꯐꯤꯁꯤꯌꯦꯜꯁꯤꯡꯗ ꯂꯩꯉꯥꯛ ꯂꯥꯛꯂꯒ ꯈꯪꯒꯅꯤ ꯍꯥꯏꯅ ꯁꯨꯁꯤꯟꯗ꯭ꯔꯣꯅ ꯐꯣꯡꯗꯣꯛꯈ꯭ꯔꯦ꯫ ꯐꯣꯟ ꯄꯥꯏꯈꯠꯇꯕ ꯑꯣꯐꯤꯁꯤꯌꯦꯜꯁꯤꯡꯗ ꯂꯩꯉꯥꯛ ꯂꯥꯛꯂꯒ ꯈꯪꯒꯅꯤ ꯍꯥꯏꯅ ꯁꯨꯁꯤꯟꯗ꯭ꯔꯣꯅ ꯐꯣꯡꯗꯣꯛꯈ꯭ꯔꯦ꯫ ꯃꯤꯆꯝ ꯃꯤꯌꯥꯝꯗꯤ ꯂꯥꯏꯔꯗꯨꯅ ꯃꯤꯌꯥꯝꯒꯤ ꯃꯤꯍꯨꯠ ꯑꯣꯏꯔꯤꯕ MLA ꯑꯩꯈꯣꯏꯅ ꯐꯣꯟ ꯇꯧꯕꯗ ꯐꯥꯎꯕ ꯑꯣꯐꯤꯁꯤꯌꯦꯜꯁꯤꯡꯅ ꯄꯥꯏꯗꯕ ꯌꯥꯎꯏ꯫ ꯀꯣꯜ ꯕꯦꯛꯁꯨ ꯇꯧꯔꯛꯇꯕꯁꯤꯡ ꯑꯗꯨ ꯑꯩꯈꯣꯏꯕꯨ ꯎꯁꯤꯠꯇꯕꯅꯤ ꯍꯥꯏꯅ ꯂꯧꯗꯕ ꯉꯝꯗꯦ꯫ ꯃꯈꯣꯏ ꯂꯩꯉꯥꯛ ꯂꯥꯛꯂꯕ ꯃꯇꯝꯗ ꯆꯞ ꯆꯥꯅ ꯄꯥꯎꯈꯨꯝ ꯄꯤꯒꯅꯤ, ꯈꯪꯒꯅꯤ ꯍꯥꯏꯅ ꯈꯨꯔꯥꯏ ꯑꯦꯁꯦꯝꯕ꯭ꯂꯤ ꯀꯟꯁꯇꯤꯇ꯭ꯋꯦꯟꯁꯤꯒꯤ MLA Leishangthem ꯁꯨꯁꯤꯟꯗ꯭ꯔꯣꯅ ꯐꯣꯡꯗꯣꯛꯈ꯭ꯔꯦ꯫ ꯃꯩꯇꯩ ꯂꯩꯃ ꯚꯤꯂꯦꯖ ꯂꯦꯚꯦꯜ ꯐꯦꯗꯔꯦꯁꯟ ꯇꯣꯞ ꯈꯣꯡꯅꯥꯡꯈꯣꯡꯗ ꯄꯥꯡꯊꯣꯛꯄ ꯚꯤꯂꯦꯖ ꯂꯦꯚꯦꯜ ꯐꯦꯗꯔꯦꯁꯟꯒꯤ ꯑꯣꯐꯤꯁ ꯕꯤꯜꯗꯤꯡ ꯁꯪꯒꯥꯕꯒꯤ ꯊꯧꯔꯝꯗ ꯃꯍꯥꯛꯅ ꯍꯥꯏꯈꯤ, ꯃꯊꯪ ꯆꯍꯤꯒꯤ ꯐꯦꯕ꯭ꯔꯨꯋꯥꯔꯤ 12ꯒꯤ ꯃꯇꯨꯡꯗ PR ꯁꯝꯊꯔꯔꯣꯏ ꯍꯥꯏꯕꯁꯤ ꯃꯌꯦꯛ ꯁꯦꯡꯂꯦ꯫ ꯃꯁꯤ ꯐꯥꯎꯕꯒꯤ ꯃꯅꯨꯡꯗ ꯒꯚꯔꯟꯃꯦꯟꯠ ꯑꯃ ꯁꯦꯝꯒꯅꯤ ꯍꯥꯏꯕꯒꯤ ꯊꯥꯖꯕꯁꯨ ꯂꯩꯔꯦ꯫ ꯒꯚꯔꯟꯃꯦꯟꯠ ꯁꯦꯝꯍꯟꯕ ꯁꯦꯝꯍꯟꯗꯕ ꯍꯥꯏꯕꯗꯨꯅ ꯑꯃ ꯑꯣꯏꯔꯒ, MLA ꯐꯥꯎꯕ ꯐꯣꯟ ꯇꯧꯕꯗ ꯆꯤꯟꯕꯗꯒꯤ ꯉꯥꯏꯍꯥꯛ ꯄꯥꯏꯗ꯭ꯔꯒꯁꯨ ꯀꯣꯜ ꯕꯦꯛ ꯐꯥꯎꯕꯗꯤ ꯇꯧꯐꯝ ꯊꯣꯛꯄꯅꯤ꯫ VLFꯀꯤ ꯃꯇꯥꯡꯗ ꯃꯍꯥꯛꯅ ꯍꯥꯏꯈꯤ, ꯑꯩꯈꯣꯏ ꯀꯔꯝꯕ ꯑꯣꯔꯒꯅꯥꯏꯖꯦꯁꯟꯒꯤ ꯃꯈꯥꯗ ꯂꯩ? ꯒꯚꯔꯟꯃꯦꯟꯠꯀꯤ ꯄ꯭ꯔꯣꯒ꯭ꯔꯥꯝ ꯑꯃꯗ ꯗꯤꯁꯇ꯭ꯔꯤꯛ ꯑꯦꯗꯃꯤꯅꯤꯁꯇ꯭ꯔꯦꯁꯟꯅ ꯍꯥꯏꯕꯗ ꯐꯥꯎꯕ ꯇꯥꯅꯤꯡꯗ꯭ꯔꯒꯗꯤ ꯑꯩꯈꯣꯏꯒꯤ ꯊꯧꯒꯜꯂꯣꯟꯁꯤ ꯀꯗꯥꯏꯗ ꯆꯠꯈ꯭ꯔꯕꯒꯦ? ꯅꯨꯄꯤꯁꯤꯡꯅ ꯐꯪꯂꯤꯕ ꯁ꯭ꯀꯤꯝꯁꯤꯡ ꯑꯁꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯣꯗꯤꯒꯤ ꯃꯈꯥꯗ ꯐꯪꯂꯤꯕꯅꯤ꯫ ꯅꯔꯦꯟꯗ꯭ꯔ ꯃꯣꯗꯤ ꯑꯗꯨ ꯄꯦꯟꯗ꯭ꯔꯒꯁꯨ ꯄ꯭ꯔꯥꯏꯝ ꯃꯤꯅꯤꯁꯇꯔ ꯍꯥꯏꯕꯗꯨꯃ ꯃꯅꯤꯄꯨꯔꯗ ꯂꯥꯛꯀꯗꯧꯔꯤ ꯍꯥꯏꯕꯗ BLFꯀꯤ ꯀꯥꯡꯕꯨꯅ ꯑꯩꯈꯣꯏꯗꯤ ꯄꯣꯂꯤꯇꯤꯛꯁ ꯌꯥꯎꯗꯦ ꯍꯥꯏꯗꯨꯅ ꯂꯥꯛꯎ ꯍꯥꯏꯕ ꯐꯥꯎꯕ ꯌꯥꯈꯤꯗꯦ꯫ ꯈꯣꯡꯆꯠ ꯑꯗꯨ ꯚꯣꯠ ꯈꯣꯝꯕ ꯂꯥꯛꯄ ꯅꯠꯇꯦ, ꯂꯥꯛꯇꯕꯁꯨ ꯏꯀꯥꯏꯅꯤꯡꯉꯥꯏꯅꯤ꯫ ꯇꯣꯞ ꯈꯣꯡꯅꯥꯡꯈꯣꯡ ꯃꯈꯣꯡ ꯂꯩꯀꯥꯏꯒꯤ ꯃꯇꯥꯡꯗ ꯄꯜꯂꯗꯨꯅ ꯃꯍꯥꯛꯅ ꯍꯥꯏꯈꯤ, ꯂꯩꯀꯥꯏ ꯑꯁꯤꯗ ꯂꯩꯔꯤꯕ ꯃꯤꯌꯥꯝꯅ ꯉꯁꯤ ꯐꯥꯎꯕꯗ ꯃꯉꯣꯟꯗ ꯀꯔꯤꯒꯨꯝꯕ ꯋꯥꯐꯝ ꯑꯃꯠꯇ ꯍꯥꯏꯕ ꯂꯥꯛꯇꯦ꯫ ꯗꯥꯛꯇꯔꯗ ꯂꯥꯌꯦꯡꯕ ꯆꯠꯄꯗ ꯄꯨꯛ ꯅꯥꯔꯦ, ꯈ꯭ꯋꯥꯡ ꯅꯥꯏ ꯍꯥꯏꯕꯅꯆꯤꯡꯕ ꯍꯥꯏꯗ꯭ꯔꯒꯗꯤ ꯀꯔꯝꯅ ꯍꯤꯗꯥꯛ ꯊꯥꯒꯅꯤ? ꯅꯈꯣꯏꯅ ꯍꯥꯏꯔꯕ ꯃꯇꯝꯗꯨ ꯈꯛꯇꯗ ꯑꯩꯍꯥꯛꯅ ꯅꯈꯣꯏꯒꯤ ꯑꯋꯥꯠ ꯑꯄꯥꯁꯤꯡ ꯑꯗꯨ ꯈꯪꯒꯗꯧꯔꯤꯕꯅꯤ ꯑꯃꯁꯨꯡ ꯊꯕꯛ ꯇꯧꯒꯗꯧꯔꯤꯕꯅꯤ꯫ ꯅꯈꯣꯏꯒꯤꯗꯤ ꯑꯦꯁꯇ꯭ꯔꯣ ꯇꯔꯐꯀꯤ ꯒ꯭ꯔꯥꯎꯟ ꯑꯃ ꯁꯦꯝꯁꯤ ꯍꯥꯏ, ꯃꯗꯨꯗꯁꯨ ꯅꯈꯣꯏꯅ ꯀꯔꯤꯃꯠꯇ ꯍꯥꯏꯔꯛꯈꯤꯗꯦ꯫ ꯍꯥꯏꯔꯛꯇ꯭ꯔꯕꯅꯤꯅ ꯍꯥꯏꯔꯛꯈꯤꯕ ꯀꯥꯡꯕꯨꯗ ꯁꯦꯝꯕ ꯇꯥꯕꯅꯤ ꯍꯥꯏꯈꯤ꯫ IAFꯀꯤ ꯇ꯭ꯔꯦꯅꯤꯡ ꯑꯦꯌꯔꯀ꯭ꯔꯥꯐ ꯀꯥꯏꯈ꯭ꯔꯦ꯫ ꯏꯟꯗꯤꯌꯥꯒꯤ ꯑꯦꯌꯔꯀ꯭ꯔꯥꯐꯀꯤ ꯇ꯭ꯔꯦꯅꯤꯡ ꯑꯦꯌꯔꯀ꯭ꯔꯥꯐ ꯑꯃ ꯉꯁꯤ ꯇꯤꯔꯨꯄꯨꯔ ꯃꯅꯥꯛꯇ ꯂꯩꯕ ꯊꯟꯗꯥꯂꯝ ꯕꯥꯏꯄꯥꯁꯇ ꯀꯥꯏꯈ꯭ꯔꯦ꯫ ꯄꯥꯏꯂꯣꯠ ꯑꯗꯨꯗꯤ ꯑꯁꯣꯏ ꯑꯉꯥꯝ ꯌꯥꯎꯗꯅ ꯄꯦꯔꯥꯆꯨꯠꯀꯤ ꯃꯇꯦꯡꯅ ꯆꯣꯡꯊꯍꯧꯔꯦ꯫ ꯉꯁꯤ ꯅꯨꯡꯊꯤꯜ ꯄꯨꯡ 2ꯒ ꯃꯤꯅꯤꯠ 40ꯔꯣꯝ ꯇꯥꯕꯗ ꯇ꯭ꯔꯦꯅꯔ ꯑꯦꯌꯔꯀ꯭ꯔꯥꯐ ꯑꯗꯨ ꯏꯟꯖꯤꯟꯗ ꯑꯁꯣꯏꯕ ꯂꯩꯕꯗꯒꯤ ꯄꯥꯏꯂꯣꯠꯅ ꯄꯦꯔꯥꯆꯨꯠꯀꯤ ꯃꯇꯦꯡꯅ ꯂꯩꯃꯥꯏꯗ ꯆꯣꯡꯊꯔꯛꯄ ꯃꯐꯝ ꯑꯗꯨꯒꯤ ꯈꯨꯟꯖꯥꯁꯤꯡꯅ ꯎꯕ ꯐꯪꯈꯤ꯫ ꯃꯤꯀꯨꯞ ꯈꯔꯒꯤ ꯃꯇꯨꯡꯗ ꯇ꯭ꯔꯦꯅꯔ ꯑꯦꯌꯔꯀ꯭ꯔꯥꯐ ꯑꯗꯨ ꯆꯦꯟꯅꯥꯏꯒꯤ ꯇꯝꯕꯥꯔꯝ ꯃꯅꯥꯛꯇ ꯇꯥꯁꯤꯜꯂꯒ ꯀꯥꯏꯈꯤ ꯍꯥꯏꯔꯤ꯫ ꯎꯈ꯭ꯔꯨꯜꯒꯤ ꯃꯣꯂꯥꯝ ꯍꯤꯜꯗ ꯑꯦꯀꯔ 35ꯗ ꯊꯥꯔꯝꯕ ꯄꯣꯄꯤ ꯄꯥꯝꯕꯤꯁꯤꯡ ꯌꯥꯟꯊꯠꯇꯨꯅ ꯃꯥꯡꯍꯟꯈ꯭ꯔꯦ꯫ ꯎꯈ꯭ꯔꯨꯜ ꯗꯤꯁꯇ꯭ꯔꯤꯛꯀꯤ ꯂꯤꯇꯥꯟ ꯄꯨꯂꯤꯁ ꯁ꯭ꯇꯦꯁꯟꯒꯤ ꯃꯅꯨꯡ ꯆꯟꯅ ꯃꯣꯂꯥꯝ ꯍꯤꯜ ꯔꯦꯟꯖꯀꯤ ꯑꯦꯀꯔ 35ꯒꯤ ꯂꯝꯗ ꯊꯥꯔꯝꯕ ꯄꯣꯄꯤ ꯄꯥꯝꯕꯤꯁꯤꯡ ꯉꯔꯥꯡ ꯌꯥꯟꯊꯠꯇꯨꯅ ꯃꯥꯡꯍꯟꯈ꯭ꯔꯦ ꯍꯥꯏꯔꯤ꯫ ꯄꯨꯂꯤꯁꯀꯤ ꯄꯥꯎ ꯑꯁꯤꯅ ꯍꯥꯏ, ꯃꯐꯝ ꯑꯁꯤꯗ ꯄꯣꯄꯤ ꯄꯥꯝꯕꯤꯁꯤꯡ ꯊꯥꯔꯦ ꯍꯥꯏꯕꯒꯤ ꯑꯀꯛꯅꯕ ꯄꯥꯎ ꯐꯪꯕꯗꯒꯤ ꯐꯣꯔꯦꯁ ꯗꯤꯄꯥꯔꯠꯃꯦꯟꯠ ꯑꯃꯗꯤ ꯁꯦꯀ꯭ꯌꯨꯔꯤꯇꯤ ꯐꯣꯔꯁꯀ ꯈꯨꯠꯁꯝꯅꯗꯨꯅ ꯉꯔꯥꯡ ꯄꯣꯄꯤ ꯄꯥꯝꯕꯤꯁꯤꯡ ꯑꯗꯨ ꯌꯥꯟꯊꯠꯇꯨꯅ ꯃꯥꯡꯍꯟꯈꯤꯕꯅꯤ꯫ ꯄꯣꯄꯤ ꯄꯥꯝꯕꯤ ꯊꯥꯔꯤꯕ ꯃꯐꯝ ꯑꯗꯨꯗ ꯈꯥꯡꯄꯣꯛꯁꯪ ꯑꯍꯨꯝ ꯑꯃꯁꯨ ꯂꯩꯔꯝꯈꯤ, ꯃꯗꯨꯁꯨ ꯃꯩ ꯊꯥꯗꯣꯛꯇꯨꯅ ꯃꯥꯡꯍꯟꯈ꯭ꯔꯦ ꯍꯥꯏꯔꯤ꯫ ꯑꯃꯔꯣꯝꯗ, ꯍꯧꯈꯤꯕ ꯅꯕꯦꯝꯕꯔ 12ꯗꯁꯨ ꯀꯥꯡꯄꯣꯛꯄꯤ ꯗꯤꯁꯇ꯭ꯔꯤꯛꯀꯤ ꯀꯥꯡꯆꯨꯞ ꯄꯨꯂꯤꯁ ꯁ꯭ꯇꯦꯁꯟꯒꯤ ꯃꯅꯨꯡ ꯆꯟꯅ ꯊꯣꯡꯂꯥꯡ ꯑꯀꯨꯠꯄ ꯑꯃꯗꯤ ꯁꯣꯡꯖꯥꯡ ꯍꯤꯜ ꯔꯦꯟꯖꯀꯤ ꯁꯔꯨꯛꯇ ꯑꯦꯀꯔ 56ꯇ ꯊꯥꯔꯝꯕ ꯄꯣꯄꯤ ꯄꯥꯝꯕꯤꯁꯤꯡ ꯁꯦꯀ꯭ꯌꯨꯔꯤꯇꯤ ꯐꯣꯔꯁꯅ ꯃꯐꯝ ꯑꯗꯨꯗ ꯆꯪꯁꯤꯟꯗꯨꯅ ꯌꯥꯟꯊꯠꯇꯨꯅ ꯃꯥꯡꯍꯟꯈꯤꯕꯁꯨ ꯂꯩꯔꯕꯅꯤ꯫ ꯂꯣꯏꯅꯅ ꯄꯣꯄꯤ ꯊꯥꯔꯤꯕ ꯃꯐꯝ ꯑꯗꯨꯗ ꯐꯥꯔꯝ ꯍꯥꯎꯁ 19 ꯁꯥꯗꯨꯅ ꯂꯩꯔꯝꯕ ꯐꯔꯇꯤꯂꯥꯏꯖꯔ ꯕꯦꯒ 10, ꯊꯨꯝ ꯕꯣꯔꯥ ꯃꯥꯄꯟꯁꯨ ꯂꯩꯔꯝꯕꯗꯒꯤ ꯃꯥꯡꯍꯟ ꯇꯥꯛꯍꯟꯕꯒꯤ ꯊꯕꯛꯁꯨ ꯆꯠꯊꯈ꯭ꯔꯕꯅꯤ꯫ ꯖꯜ ꯖꯤꯕꯟ ꯃꯤꯁꯟꯒꯤ ꯁꯦꯟꯐꯝ ꯂꯥꯟꯅ ꯁꯤꯖꯤꯟꯅꯈꯤꯕꯒꯤ ꯁꯦꯅꯥꯄꯇꯤꯗ ꯃꯤꯌꯥꯝꯅ ꯈꯣꯡꯖꯪ ꯆꯪꯁꯤꯟꯈ꯭ꯔꯦ꯫ ꯁꯦꯅꯥꯄꯇꯤ ꯗꯤꯁꯇ꯭ꯔꯤꯛ ꯖꯜ ꯖꯤꯕꯟ ꯃꯤꯁꯟ ꯑꯃꯁꯨꯡ ꯅ꯭ꯌꯨ ꯗꯦꯕꯂꯞꯃꯦꯟꯠ ꯕꯦꯡꯛ ꯐꯥꯏꯅꯥꯟꯁ ꯄ꯭ꯔꯣꯖꯦꯛꯀꯤ ꯃꯈꯥꯗ ꯊꯥꯗꯔꯛꯄ ꯁꯦꯟꯐꯝꯁꯤꯡ ꯂꯥꯟꯅ ꯁꯤꯖꯤꯟꯅꯕꯒꯤ ꯃꯥꯌꯣꯛꯇ ꯉꯔꯥꯡ ꯗꯤꯁꯇ꯭ꯔꯤꯛ ꯑꯁꯤꯒꯤ ꯃꯤꯌꯥꯝꯅ ꯈꯣꯡꯖꯪ ꯆꯪꯁꯤꯟꯈ꯭ꯔꯦ꯫ ꯄ꯭ꯔꯣꯖꯦꯛꯁꯤꯡ ꯑꯁꯤꯒꯤ ꯃꯈꯥꯗ ꯊꯥꯗꯔꯛꯈꯤꯕ ꯌꯥꯝꯂꯕ ꯂꯨꯄꯥ ꯀ꯭ꯔꯣꯔ ꯀꯌꯥꯒꯤ ꯁꯦꯟꯐꯝ ꯃꯔꯝ ꯆꯥꯗꯅ ꯁꯤꯖꯤꯟꯅꯈꯤꯕ ꯌꯥꯅꯤꯡꯗꯦ꯫ ꯁꯦꯟꯖꯥ ꯊꯨꯝꯖꯥ ꯇꯧꯔꯤꯕ ꯃꯤꯑꯣꯏꯁꯤꯡꯒꯤ ꯃꯊꯛꯇ ꯂꯩꯉꯥꯛꯀꯤ ꯃꯔꯤ ꯂꯩꯅꯕ ꯑꯣꯊꯣꯔꯤꯇꯤꯅ ꯊꯤꯖꯤꯟꯕꯒꯤ ꯊꯕꯛ ꯄꯥꯏꯈꯠꯀꯗꯕꯅꯤ꯫ ꯂꯣꯏꯅꯅ ꯍꯨꯔꯥꯟ ꯂꯅꯥꯒꯤ ꯊꯕꯛ ꯑꯁꯤꯗ ꯆꯦꯟꯅꯕ ꯃꯤꯑꯣꯏꯁꯤꯡ ꯑꯥꯏꯟꯒꯤ ꯑꯣꯏꯕ ꯆꯩꯔꯥꯛ ꯄꯤꯒꯗꯕꯅꯤ ꯍꯥꯏꯅꯁꯨ ꯗꯥꯕꯤ ꯇꯧꯈꯤ꯫ ꯑꯦꯗꯤꯇꯔ ꯂꯣꯌꯥ ꯂꯥꯛꯄꯕꯨ ꯐꯥꯅꯕ ꯍꯣꯠꯅꯔꯝꯕ ꯃꯤꯑꯣꯏꯁꯤꯡ ꯐꯥꯗꯨꯅ ꯆꯩꯔꯥꯛ ꯄꯤꯒꯗꯕꯅꯤ ꯍꯥꯏꯅ ꯑꯝꯖꯨ ꯏꯖꯤꯑꯦꯝꯅ ꯐꯣꯡꯗꯣꯔꯛꯈ꯭ꯔꯦ꯫ ꯏꯝꯐꯥꯜꯗ ꯅꯨꯃꯤꯠ ꯈꯨꯗꯤꯡꯒꯤ ꯐꯣꯡꯕ ꯄꯥꯎꯆꯦ ꯅꯍꯥꯔꯣꯜꯒꯤ ꯊꯧꯗꯥꯡꯒꯤ ꯑꯦꯗꯤꯇꯔ ꯑꯣꯏꯅ ꯊꯧ ꯄꯨꯔꯤꯕ ꯈꯣꯏꯔꯣꯝ ꯂꯣꯌꯥ ꯂꯥꯛꯄꯕꯨ ꯈꯨꯠꯂꯥꯏ ꯄꯥꯏꯕ ꯁꯛꯈꯪꯗꯕꯁꯤꯡꯅ ꯐꯥꯅꯕ ꯍꯣꯠꯅꯔꯝꯕ ꯊꯧꯑꯣꯡ ꯑꯗꯨꯕꯨ All Manipur Working Journalist Union, ꯑꯝꯖꯨ ꯑꯃꯁꯨꯡ ꯑꯦꯗꯤꯇꯔ ꯒꯤꯜꯗ ꯃꯅꯤꯄꯨꯔ, ꯏꯖꯤꯑꯦꯝꯅ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯑꯝꯖꯨ ꯑꯃꯁꯨꯡ ꯏꯖꯤꯑꯦꯝꯅ ꯄꯨꯟꯅ ꯈꯨꯌꯦꯛ ꯄꯤꯗꯨꯅ ꯄ꯭ꯔꯦꯁꯇ ꯊꯥꯗꯣꯔꯛꯄ ꯆꯦꯔꯣꯜ ꯑꯁꯤꯅ ꯍꯥꯏ, ꯏ-ꯄꯥꯎꯒꯤ ꯂꯝꯗ ꯃꯊꯧ ꯇꯧꯔꯤꯕ ꯖꯔꯅꯦꯂꯤꯁ ꯑꯃꯕꯨ ꯐꯥꯅꯕ ꯍꯣꯠꯅꯔꯝꯕ ꯊꯧꯑꯣꯡ ꯑꯁꯤ ꯐ꯭ꯔꯤꯗꯝ ꯑꯣꯐ ꯄ꯭ꯔꯦꯁ, ꯁꯦꯐꯇꯤ ꯑꯃꯁꯨꯡ ꯁꯦꯀ꯭ꯌꯨꯔꯤꯇꯤꯗ ꯑꯇꯝꯅꯅ ꯁꯤꯡꯅꯔꯛꯄ ꯊꯧꯑꯣꯡ ꯑꯃꯅꯤ꯫ ꯗꯦꯃꯣꯀ꯭ꯔꯦꯇꯤꯛ ꯑꯣꯏꯕ ꯈꯨꯟꯅꯥꯏ ꯑꯁꯤꯗ ꯀꯔꯤꯒꯨꯝꯕ ꯐꯤꯕꯝ ꯃꯇꯝ ꯑꯃꯠꯇꯗ ꯃꯦꯗꯤꯌꯥꯒꯤ ꯂꯝꯗ ꯊꯕꯛ ꯇꯧꯔꯤꯕ ꯃꯤꯑꯣꯏꯁꯤꯡꯒꯤ ꯃꯊꯛꯇ ꯍꯤꯡꯁꯥꯒꯤ ꯑꯣꯏꯕ ꯊꯕꯛ ꯊꯧꯑꯣꯡꯁꯤꯡ ꯆꯠꯊꯔꯣꯏꯗꯕꯅꯤ꯫ ꯑꯦꯗꯤꯇꯔ ꯈꯣꯏꯔꯣꯝ ꯂꯣꯌꯥ ꯂꯥꯛꯄꯕꯨ ꯈꯨꯠꯂꯥꯏ ꯄꯥꯏꯗꯨꯅ ꯐꯥꯅꯕ ꯍꯣꯠꯅꯔꯝꯕ ꯃꯤꯑꯣꯏꯁꯤꯡ ꯑꯊꯨꯕ ꯃꯇꯝꯗ ꯀꯟꯁꯔꯟ ꯑꯣꯊꯣꯔꯤꯇꯤꯅ ꯐꯥꯗꯨꯅ ꯏꯟꯚꯦꯁꯇꯤꯒꯦꯁꯟ ꯆꯠꯊꯗꯨꯅ ꯃꯔꯥꯜꯒꯤ ꯃꯇꯨꯡ ꯏꯟꯅ ꯑꯥꯏꯟꯒꯤ ꯑꯣꯏꯕ ꯆꯩꯔꯥꯛ ꯄꯤꯒꯗꯕꯅꯤ ꯍꯥꯏꯅꯁꯨ ꯇꯛꯁꯤꯜꯂꯛꯄꯒ ꯂꯣꯏꯅꯅ ꯏ-ꯄꯥꯎꯒꯤ ꯂꯝꯗ ꯊꯕꯛ ꯇꯧꯔꯤꯕ ꯃꯤꯑꯣꯏꯁꯤꯡꯒꯤꯗꯃꯛ ꯑꯝꯖꯨ ꯑꯃꯗꯤ ꯏꯖꯤꯑꯦꯝꯅ ꯑꯃꯠꯇ ꯑꯣꯏꯅ ꯂꯦꯞꯀꯅꯤ ꯍꯥꯏꯅꯁꯨ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯑꯆꯨꯝ ꯑꯔꯥꯟ ꯊꯤꯗꯅ ꯂꯥꯏꯐ ꯑꯦꯇꯦꯝ ꯇꯧꯕꯒꯤ ꯊꯧꯑꯣꯡ ꯑꯗꯨ ꯋꯥꯈꯜ ꯈꯟꯊꯕ ꯋꯥꯠꯄꯒꯤ ꯃꯑꯣꯡꯅꯤ ꯍꯥꯏꯅ MMWOꯅ ꯐꯣꯡꯗꯣꯛꯈ꯭ꯔꯦ꯫ ꯍꯧꯈꯤꯕ ꯅꯕꯦꯝꯕꯔ 12 ꯌꯨꯝꯁꯀꯩꯁ ꯅꯨꯃꯤꯠꯇ ꯎꯈ꯭ꯔꯨꯜ ꯗꯤꯁꯇ꯭ꯔꯤꯛꯀꯤ ꯃꯅꯨꯡ ꯆꯟꯕ ꯂꯤꯇꯥꯟ ꯀꯨꯀꯤ ꯈꯨꯜꯗ ꯄꯥꯡꯒꯜ ꯅꯍꯥ ꯕꯥꯏꯛ ꯊꯧꯗꯨꯅ ꯆꯠꯈꯤꯕ ꯃꯤꯑꯣꯏ 32ꯗ ꯈꯨꯠ ꯊꯥꯈꯤꯕ ꯊꯧꯗꯣꯛ ꯑꯗꯨꯕꯨ ꯃꯅꯤꯄꯨꯔ ꯃꯩꯇꯩ ꯄꯥꯡꯒꯜ ꯋꯦꯜꯐꯤꯌꯔ ꯑꯣꯔꯒꯅꯥꯏꯖꯦꯁꯟ, MMWOꯅ ꯌꯥꯝꯅ ꯀꯟꯅ ꯀꯟꯗꯦꯝ ꯇꯧꯏ꯫ ꯂꯣꯏꯅꯅ ꯑꯆꯨꯝ ꯑꯔꯥꯟ ꯊꯤꯗꯅ ꯂꯥꯏꯐ ꯑꯦꯇꯦꯝ ꯇꯧꯕꯒꯤ ꯊꯧꯑꯣꯡ ꯑꯗꯨ ꯋꯥꯈꯜ ꯈꯟꯊꯕ ꯋꯥꯠꯄꯒꯤ ꯃꯑꯣꯡꯅꯤ ꯍꯥꯏꯅ MMWO ꯍꯦꯗꯀ꯭ꯋꯥꯔꯇꯔꯒꯤ ꯖꯦꯅꯔꯦꯜ ꯁꯦꯀ꯭ꯔꯦꯇꯔꯤ ꯐꯤꯔꯣꯖ ꯈꯥꯟ ꯁꯪꯒꯣꯝꯁꯨꯝꯕꯝꯅ ꯈꯨꯌꯦꯛ ꯄꯤꯗꯨꯅ ꯄ꯭ꯔꯦꯁꯇ ꯊꯥꯗꯣꯔꯛꯄ ꯆꯦꯔꯣꯜ ꯑꯁꯤꯅ ꯍꯥꯏꯔꯤ꯫ ꯆꯦꯔꯣꯜ ꯑꯁꯤꯅ ꯍꯥꯏ, ꯄꯥꯡꯒꯜ ꯅꯍꯥꯁꯤꯡ ꯑꯗꯨꯅ ꯑꯔꯥꯟꯕ ꯊꯧꯑꯣꯡ ꯀꯌꯥ ꯆꯠꯊꯔꯝꯂꯕꯁꯨ, ꯃꯈꯣꯏꯒꯤ ꯑꯍꯜ ꯂꯃꯟꯁꯤꯡ ꯑꯃꯗꯤ ꯄꯥꯡꯒꯜꯒꯤ CSOꯁꯤꯡꯗ ꯄꯥꯎ ꯐꯥꯎꯕꯤꯔꯝꯂꯕ ꯑꯃꯗꯤ ꯂꯣꯒꯤ ꯑꯣꯏꯕ ꯆꯩꯔꯥꯛ ꯄꯤꯅꯕ ꯃꯅꯥꯛ ꯅꯛꯄ ꯄꯨꯂꯤꯁ ꯁ꯭ꯇꯦꯁꯟꯗ ꯄꯤꯔꯝꯂꯕꯗꯤ ꯌꯥꯝꯅ ꯂꯩꯕꯥꯛ ꯃꯆꯥ ꯇꯥꯕ ꯊꯧꯑꯣꯡ ꯑꯣꯏꯔꯝꯒꯅꯤ꯫ ꯂꯣꯕꯨ ꯈꯨꯠꯇ ꯄꯥꯏꯗꯨꯅ ꯃꯣꯕ ꯀꯜꯆꯔ ꯇꯧꯗꯨꯅ ꯑꯆꯨꯝ ꯑꯔꯥꯟ ꯊꯤꯗꯅ ꯂꯥꯏꯐ ꯑꯦꯇꯦꯝ ꯇꯧꯕꯒꯤ ꯊꯧꯑꯣꯡ ꯑꯗꯨ ꯋꯥꯈꯜ ꯈꯟꯊꯕ ꯋꯥꯠꯄꯒꯤ ꯃꯑꯣꯡꯅꯤ ꯍꯥꯏꯅ MMWOꯅ ꯂꯧꯗꯕ ꯉꯝꯗꯦ ꯍꯥꯏꯔꯤ꯫ ꯆꯦꯔꯣꯜꯁꯤꯅ ꯍꯥꯏ, ꯐꯨꯔꯨꯞ ꯑꯃꯅ ꯐꯨꯔꯨꯞ ꯑꯃꯕꯨ ꯔꯦꯁꯄꯦꯛ ꯇꯧꯅꯗ꯭ꯔꯕꯗꯤ ꯀꯩꯗꯧꯅꯨꯡꯗ ꯇꯪꯗꯨ ꯂꯩꯇꯥꯕ ꯂꯝꯗꯝ ꯑꯃ ꯑꯣꯏꯔꯛꯂꯣꯏ꯫ ꯑꯩ ꯑꯩꯒꯤ ꯈꯨꯜꯗ ꯑꯩ ꯑꯩꯒꯤ ꯑꯣꯏꯕ ꯇꯧꯅꯤꯡꯕꯇ ꯇꯧꯕꯅ ꯐꯨꯔꯨꯞ ꯑꯃꯒ ꯑꯃꯒ ꯊꯥꯖꯅꯗꯕ ꯍꯦꯟꯒꯠꯅꯔꯛꯄꯒꯤ ꯃꯔꯝ ꯑꯣꯏꯔꯛꯀꯅꯤ꯫ ꯄꯥꯡꯒꯜ ꯅꯍꯥꯁꯤꯡ ꯑꯗꯨꯒꯤ ꯂꯝꯍꯦꯟ ꯇꯨꯍꯦꯜꯂꯝꯂꯕꯁꯨ ꯃꯈꯣꯏꯕꯨ ꯇꯨꯡꯗ ꯆꯨꯝꯊꯣꯛꯅꯕꯒꯤ ꯇꯥꯟꯖꯥ ꯄꯤꯕꯤꯔꯝꯒꯗꯕꯅꯤ꯫ ꯊꯧꯗꯣꯛ ꯑꯗꯨꯒꯤ ꯑꯆꯨꯝꯕ ꯂꯪꯂꯥ ꯂꯪꯖꯤꯜ ꯊꯤꯗꯣꯛꯇꯨꯅ ꯃꯔꯤ ꯂꯩꯅꯕ ꯑꯣꯊꯣꯔꯤꯇꯤ ꯑꯣꯏꯔꯤꯕ ꯂꯣ ꯑꯦꯖꯦꯟꯁꯤꯅ ꯄꯨꯊꯣꯛꯀꯗꯕꯅꯤ ꯑꯃꯗꯤ ꯂꯣꯕꯨ ꯈꯨꯠꯇ ꯄꯥꯏꯗꯨꯅ ꯁꯤꯖꯤꯟꯅꯔꯤꯕ ꯀꯜꯄ꯭ꯔꯤꯠ ꯄꯨꯝꯅꯃꯛ ꯂꯣꯒꯤ ꯑꯣꯏꯕ ꯃꯇꯤꯛ ꯆꯥꯕ ꯐꯪꯐꯝ ꯊꯣꯛꯄ ꯋꯥꯈꯩꯔꯣꯜ ꯄꯨꯔꯛꯀꯗꯕꯅꯤ꯫ ꯂꯣꯏꯅꯅ ꯑꯃꯅ ꯑꯃꯕꯨ ꯂꯥꯟꯅ ꯆꯠꯅꯒꯗꯕ ꯊꯧꯗꯣꯛ ꯊꯣꯛꯐꯝꯗꯨꯒꯤ ꯃꯔꯤ ꯂꯩꯅꯕꯁꯤꯡꯅ ꯁꯦꯡꯗꯣꯛ ꯋꯥꯔꯣꯜ ꯄꯤꯗꯨꯅ ꯂꯥꯜꯂꯦ ꯍꯥꯏꯖꯒꯗꯕꯅꯤ ꯍꯥꯏꯔꯤ꯫ ꯆꯦꯔꯣꯜꯁꯤꯅ ꯑꯔꯣꯏꯕꯗ ꯍꯥꯏꯔꯤꯕꯗꯤ, ꯄꯤꯁꯐꯨꯜ ꯑꯦꯟ ꯀꯣ-ꯑꯦꯛꯖꯤꯁꯇꯦꯟꯁ ꯊꯝꯗꯨꯅ ꯂꯩꯃꯤꯟꯅꯔꯤꯕ ꯑꯩꯈꯣꯏ ꯄꯨꯝꯅꯃꯛꯅ ꯑꯃꯅ ꯑꯃꯒꯤ ꯁꯣꯏꯈꯤꯕ ꯉꯥꯛꯄꯤꯕ ꯍꯥꯏꯕꯁꯤꯅ ꯍ꯭ꯌꯨꯃꯦꯅꯤꯇꯤ ꯒ꯭ꯔꯥꯎꯟꯅꯤ ꯍꯥꯏꯅ MMWOꯅ ꯂꯩꯕꯥꯛ ꯃꯤꯌꯥꯝꯒꯤ ꯃꯐꯝꯗ ꯊꯝꯂꯛꯂꯤ꯫